Hairang Leirang Channelna mayamgidamakta puduna lakjari Phungawari Laputon Thaina mamangaida Laputon kaubi lukhrabi macha ama leirami Nongma mahakna asum chathorakpada turel amada heloi taret iroiduna sanaba thengnarami Laputonchu iroibadu yauningbadagi heloi sing aduda hairei Nakhoiga aiga iroiduna lamjen tanasi nakhoina ngamlagana aibu hachau aina thoiragana nakhoigi maraktagi atonbi asi aingonda pibiramlo heloi sing adusu Laputonna hairiba adu yare Laputonga makhoi lamjen tanare maduda Laputonna thoiri haina kiba matung inna heloi taretki atonbi adu Laputonda piramlaga makhoi taruk adudi chatkre Laputonna atonbi adu mahaki taloi oihennaba mayumda puduna lakli matam asida laibak adugi ningthauna Laputongi nupi asi masak matau pasai haibasi tarami ningthau aduna nupi adubu yamna pamle mahakna Laputonna si hatlaga mahaki nupi adu laurage khalle Laputon hatnaba ningthauna thaurang kaya tauba haurakle Nongma ningthauna manai sing thaduna Laputon kaukhathalle ningthauna kaubanina Laputon chu lakle adudagi ningthauna hairei Laputon konunggi sanathongda thoiding pot ama haidoklamgani nangna hayeng ayuk anganbada amatta sithadana khungadabani madu ngamdrabadi hayenggi numita nang angang olhangani ningthaugi wa adu tabada Laputonna hainingai leitana wakhre mayumda mathawai nungaitana halakpada mahaki nupina ure amasung mapuroibada hanglai ibungo konung karuraga maithong maksinna lakpabu ningthaugi karamba sanaya thangtakpirakpage Laputonna ningthauna hairakpa punamak magi nupida sithadana tamle maduda heloi atonbina tapna khumlai ibungo adugi oirabadi kari amata wabiruganu nungaina chak ising charaga pothabiro nanai soidana sinjagani asi haiduna heloi atonbi aduna mapuroibabu chak ising pija pithaklaga pothahankhre adudagi heloi atonbina ahing athengbada sumangda thoktuna mapa sorarel kauduna hairei ha ipa sorarel ningthaugi sanathongda thoiding pot ama haidoklibasi khunnanaba khunu kharada thadabirau Machagi wa tabadagi sorarena khunu khara thadaraktuna ningthaugi sanathongda haidokliba thoiding pot ama adu amata chithadana khullaga amuk paikhre adudagi nongalamda yaurakpa matamda heloi atonmi aduna mapuroibada hairei ibungo thoiding pot ama haibadu amata chithadana khunduna leirabani ibungona khunba saduna thoiding pot ama adugi manakta leibiruro asumna sinaraba matungda Laputon thoiding manakta phamduna leikhre asomda ningthau adudi Laputongi nupi asi soidana lauragani Laputonbu thoiding pot ama khunba ngamba haunade haiduna nungaina leiri adubu nongalakpa matamdadi ningthau aduna sanathongda yengluba matamda thoiding pot ama adudi amata watana khunduna leiramle Laputon asi mi natre lai oire haiduna ningthau adu pungak ngakre ningthau aduna karamba topa pambai sijanaduna Laputon asibu hatnaba hotnasige haiduna wakhal tawduna leikhre ningthauna manai sing thaduna Laputon amuk kauhalure Laputon konung yauraklaba matamda ningthauna manai singda kom ama tawhalle adudagi Laputonda hairei Laputon hayeng nahakna kom asi kumtharaga aigi lairebakta leikhiba ipa ima anigi pau khara laurugadabani aduna nangna kom manungda hek kumthakhraga matungda nangi lambi ngananaba kom manungda singyan langtharaklagani gi thau haijanduna mai tharakani ningthaugi warauladu tabada Laputon adu handak mukti hingpham leitre haiduna mathawai nungaitana mayumda halakli mahakna mathawai wana mayumda halakpaduda heloi atonbina ure amasung mapuroibada hanglai ibungo
ꯀꯣꯅꯨꯡ ꯀꯥꯔꯨꯔꯒ ꯊꯋꯥꯏ ꯅꯨꯡꯉꯥꯏꯇꯅ ꯍꯜꯂꯛꯄꯕꯨ ꯅꯤꯡꯊꯧꯅ ꯀꯔꯝꯕ ꯁꯅꯥ ꯌꯥꯊꯪ ꯑꯃꯨꯛ ꯇꯥꯛꯄꯤꯔꯛꯄꯒꯦ? ꯅꯤꯡꯊꯧꯅ ꯍꯥꯏꯔꯛꯄ ꯄꯨꯝꯅꯃꯛ ꯂꯐꯨꯇꯣꯟꯅ ꯃꯍꯥꯛꯀꯤ ꯅꯨꯄꯤꯗ ꯇꯝꯂꯦ꯫ ꯑꯗꯨꯒ ꯍꯦꯂꯣꯏ ꯑꯇꯣꯟꯕꯤ ꯑꯗꯨꯅ ꯍꯥꯏꯔꯛꯏ, "ꯑꯗꯨꯒꯤ ꯑꯣꯏꯔꯕꯗꯤ ꯀꯔꯤꯁꯨ ꯋꯥꯕꯤꯔꯨꯒꯅꯨ, ꯑꯩꯅ ꯁꯣꯏꯗꯅ ꯍꯣꯠꯅꯖꯒꯅꯤ꯫" ꯑꯁꯨꯝꯅ ꯍꯦꯂꯣꯏ ꯑꯇꯣꯟꯕꯤ ꯑꯗꯨꯅ ꯃꯄꯨꯔꯣꯏꯕꯕꯨ ꯆꯥꯛ ꯏꯁꯤꯡ ꯄꯤꯖ ꯄꯤꯊꯛ ꯇꯧꯔꯒ ꯄꯣꯊꯥꯍꯟꯈ꯭ꯔꯦ꯫ ꯑꯗꯨꯒ ꯑꯍꯤꯡ ꯑꯊꯦꯡꯕꯗ ꯍꯧꯒꯠꯂꯒ ꯃꯄꯥ ꯁꯣꯔꯥꯔꯦꯟꯗ ꯍꯥꯏꯖꯔꯛꯏ, "ꯍꯥ ꯏꯄꯥ ꯁꯣꯔꯥꯔꯦꯟ, ꯁꯥꯕꯤ ꯈꯔ ꯀ꯭ꯋꯥꯛ ꯑꯃꯒ ꯃꯅꯥ ꯑꯃꯒ ꯊꯥꯗꯕꯤꯔꯛꯎ꯫" ꯃꯆꯥꯒꯤ ꯋꯥ ꯑꯗꯨ ꯇꯥꯕꯗ ꯃꯄꯥ ꯁꯣꯔꯥꯔꯦꯟꯅ ꯁꯥꯕꯤ ꯈꯔꯒ ꯌꯨꯕꯤ ꯑꯃꯨꯛ ꯆꯥꯎꯕ ꯀ꯭ꯋꯥꯛ ꯑꯃꯒ ꯌꯥꯡꯀꯣꯛ ꯑꯃꯨꯛ ꯄꯥꯛꯄ ꯃꯅꯥ ꯑꯃꯒ ꯊꯥꯗꯣꯔꯛꯂꯤ꯫ ꯑꯗꯨꯗꯒꯤ ꯑꯇꯣꯟꯕꯤ ꯑꯗꯨꯅ ꯁꯥꯕꯤꯁꯤꯡꯗ ꯀꯣꯅꯨꯡ ꯃꯅꯨꯡꯗ ꯂꯩꯔꯤꯕ ꯀꯣꯝ ꯑꯗꯨꯒꯤ ꯃꯍꯥꯛꯀꯤ ꯐꯨꯡꯒꯥ ꯂꯥꯏꯔꯨ ꯐꯥꯎꯕ ꯃꯅꯨꯡꯗ ꯃꯤ ꯈꯪꯍꯟꯗꯕ ꯂꯝꯕꯤ ꯑꯃ ꯁꯦꯝꯍꯟꯈ꯭ꯔꯦ꯫ ꯃꯆꯥꯒꯤ ꯋꯥ ꯑꯗꯨ ꯇꯥꯕꯗ ꯃꯄꯥ ꯁꯣꯔꯥꯔꯦꯟꯅ ꯁꯥꯕꯤ ꯈꯔ ꯌꯨꯕꯤ ꯑꯃꯨꯛ ꯆꯥꯎꯕ ꯀ꯭ꯋꯥꯛ ꯑꯃꯒ ꯌꯥꯡꯀꯣꯛ ꯑꯃꯨꯛ ꯄꯥꯛꯄ ꯃꯅꯥ ꯑꯃꯒ ꯊꯥꯗꯔꯛꯂꯤ꯫ ꯑꯗꯨꯗꯒꯤ ꯑꯇꯣꯟꯕꯤ ꯑꯗꯨꯅ ꯁꯥꯕꯤꯁꯤꯡꯗ ꯀꯣꯅꯨꯡ ꯃꯅꯨꯡꯗ ꯂꯩꯔꯤꯕ ꯀꯣꯝ ꯑꯗꯨꯗꯒꯤ ꯃꯍꯥꯛꯀꯤ ꯐꯨꯡꯒꯥ ꯂꯥꯏꯔꯨ ꯐꯥꯎꯕꯒꯤ ꯃꯅꯨꯡꯗ ꯃꯤ ꯈꯪꯍꯟꯗꯅ ꯂꯝꯕꯤ ꯑꯃ ꯁꯦꯝꯍꯟꯈ꯭ꯔꯦ꯫ ꯅꯣꯡꯉꯥꯜꯂꯕ ꯃꯇꯨꯡꯗ ꯍꯦꯂꯣꯏ ꯑꯇꯣꯟꯕꯤꯅ ꯂꯐꯨꯇꯣꯟꯗ ꯍꯥꯏꯖꯔꯛꯏ, "ꯏꯕꯨꯡꯉꯣ, ꯑꯩꯅ ꯀꯣꯝ ꯃꯅꯨꯡꯗ ꯑꯩꯈꯣꯏꯒꯤ ꯐꯨꯡꯒꯥ ꯂꯥꯏꯔꯨ ꯐꯥꯎꯕ ꯂꯝꯕꯤ ꯁꯦꯝꯂꯕꯅꯤ꯫ ꯏꯕꯨꯡꯉꯣꯅ ꯍꯣꯔꯦꯟ ꯀꯣꯝ ꯃꯅꯨꯡꯗ ꯍꯦꯛ ꯆꯣꯡꯊꯕꯒ ꯂꯝꯕꯤ ꯑꯃ ꯊꯦꯡꯅꯒꯅꯤ, ꯃꯗꯨꯗ ꯑꯗꯨꯝ ꯂꯥꯛꯄꯤꯌꯨ꯫" ꯂꯐꯨꯇꯣꯟꯅ ꯀꯣꯅꯨꯡꯗ ꯍꯦꯛ ꯌꯧꯔꯛꯄꯒ ꯅꯤꯡꯊꯧꯅ ꯃꯃꯥ ꯃꯄꯥꯒꯤ ꯄꯥꯎ ꯂꯧꯔꯨꯅꯕ ꯂꯐꯨꯇꯣꯟꯕꯨ ꯀꯣꯝꯗ ꯆꯣꯡꯊꯍꯟꯈ꯭ꯔꯦ꯫ ꯃꯍꯥꯛꯅ ꯍꯦꯛ ꯆꯣꯡꯊꯈꯤꯕꯒ ꯁꯤꯡ-ꯌꯦꯟ ꯂꯪꯊꯗꯨꯅ ꯘꯤ ꯊꯥꯎ ꯍꯩꯗꯨꯅ ꯃꯩ ꯊꯥꯔꯛꯂꯦ꯫ ꯃꯇꯝ ꯑꯁꯤꯗ ꯂꯐꯨꯇꯣꯟꯗꯤ ꯁꯥꯕꯤꯅ ꯁꯦꯝꯂꯝꯕ ꯂꯝꯕꯤ ꯑꯗꯨꯗ ꯂꯥꯛꯇꯨꯅ ꯃꯌꯨꯝ ꯌꯧꯔꯛꯂꯦ꯫ ꯍꯦꯂꯣꯏ ꯑꯇꯣꯟꯕꯤꯅ ꯃꯄꯨꯔꯣꯏꯕꯕꯨ ꯀꯣꯛꯌꯦꯠ ꯑꯃ ꯌꯦꯠꯁꯤꯟꯕꯤꯔꯦ ꯑꯗꯨꯒ ꯐꯛ ꯑꯃꯗ ꯀ꯭ꯋꯥ ꯆꯥꯔꯒ ꯐꯝꯍꯟꯈ꯭ꯔꯦ꯫ ꯑꯁꯣꯝꯗꯅ ꯅꯤꯡꯊꯧ ꯑꯗꯨꯅ ꯂꯐꯨꯇꯣꯟ ꯑꯗꯨ ꯃꯩ ꯆꯥꯛꯇꯨꯅ ꯁꯣꯏꯗꯅ ꯁꯤꯔꯝꯂꯒꯅꯤ ꯈꯜꯂꯦ꯫ ꯅꯤꯡꯊꯧꯅ ꯃꯅꯥꯏꯁꯤꯡꯗ ꯂꯐꯨꯇꯣꯟꯒꯤ ꯅꯨꯄꯤ ꯂꯧꯔꯨꯅꯕ ꯃꯌꯨꯝꯗ ꯊꯥꯔꯛꯂꯦ꯫ ꯃꯅꯥꯏꯁꯤꯡꯅ ꯊꯣꯡꯒꯥꯜ ꯌꯧꯔꯛꯄ ꯃꯇꯝꯗꯗꯤ ꯂꯐꯨꯇꯣꯟ ꯃꯥꯟꯕ ꯑꯃ ꯀ꯭ꯋꯥ ꯉꯛꯁꯪ ꯉꯥꯡꯅ ꯆꯥꯔꯒ ꯐꯛꯇ ꯐꯝꯗꯨꯅ ꯂꯩꯕ ꯎꯔꯦ꯫ ꯃꯗꯨ ꯎꯕꯗ ꯃꯅꯥꯏꯁꯤꯡ ꯑꯗꯨꯅ "ꯂꯐꯨꯇꯣꯟ ꯅꯠꯇ꯭ꯔꯥꯅꯦ?" "ꯃꯥꯅꯤꯗ" ꯍꯥꯏꯗꯨꯅ ꯆꯦꯞꯊ ꯆꯦꯞꯊ ꯌꯦꯡꯂꯝꯂꯒ ꯆꯪꯕ ꯉꯝꯗꯅ ꯍꯟꯈ꯭ꯔꯦ꯫ ꯑꯗꯨꯒ ꯅꯤꯡꯊꯧꯗ "ꯂꯐꯨꯇꯣꯟ ꯁꯤꯗꯦ, ꯃꯌꯨꯝꯗ ꯅꯨꯡꯉꯥꯏꯅ ꯐꯝꯗꯨꯅ ꯂꯩꯍꯧꯏ" ꯍꯥꯏꯗꯨꯅ ꯇꯝꯂꯦ꯫ ꯃꯅꯥꯏꯁꯤꯡꯒꯤ ꯋꯥ ꯑꯗꯨ ꯇꯥꯕꯗ ꯅꯤꯡꯊꯧ ꯑꯗꯨꯗꯤ ꯍꯦꯟꯅ ꯉꯛꯈ꯭ꯔꯦ꯫ ꯂꯐꯨꯇꯣꯟ ꯍꯥꯠꯅꯕ ꯍꯣꯠꯅꯕꯁꯤꯗꯤ ꯄꯨꯝꯅꯃꯛ ꯑꯔꯦꯝꯕ ꯇꯥꯔꯦꯗꯅ ꯈꯟꯗꯨꯅ ꯅꯨꯡꯉꯥꯏꯇꯅ ꯂꯩꯈ꯭ꯔꯦ꯫ ꯑꯁꯣꯝꯗ ꯍꯦꯂꯣꯏ ꯑꯇꯣꯟꯕꯤꯅ ꯅꯨꯃꯤꯗꯥꯡꯗ ꯁꯥꯕꯤ ꯑꯃꯨꯛ ꯀꯧꯔꯗꯨꯅ ꯂꯝꯕꯤ ꯑꯗꯨ ꯍꯥꯟꯅꯒꯨꯝꯅ ꯃꯦꯟꯁꯤꯟꯍꯟꯈ꯭ꯔꯦ꯫ ꯑꯗꯨꯗꯒꯤ ꯍꯦꯂꯣꯏ ꯑꯇꯣꯟꯕꯤꯅ ꯅꯣꯡꯉꯥꯜꯂꯛꯄꯗ ꯃꯄꯨꯔꯣꯏꯕꯗ ꯍꯥꯏꯖꯔꯛꯏ, "ꯏꯕꯨꯡꯉꯣ, ꯀ꯭ꯋꯥꯁꯤꯒ ꯃꯅꯥꯁꯤꯒ ꯄꯨꯕꯤꯔꯣ ꯑꯗꯨꯒ ꯅꯤꯡꯊꯧꯗ ꯑꯁꯨꯝꯅ ꯍꯥꯏꯕꯤꯌꯨ, ꯑꯩꯅ ꯂꯥꯏꯔꯩꯕꯥꯛꯇ ꯆꯠꯄ ꯃꯇꯝꯗ ꯏꯅꯤꯡꯊꯧꯒꯤ ꯄꯥꯕꯨꯡꯒ ꯏꯃꯥꯒꯅ ꯑꯣꯟꯊꯣꯛꯅ ꯅꯨꯡꯉꯥꯏꯇꯅ ꯂꯩꯍꯧꯈ꯭ꯔꯦ꯫ ꯃꯈꯣꯏꯒꯤ ꯂꯩꯐꯝ ꯑꯗꯨꯗꯤ ꯑꯩꯈꯣꯏꯅ ꯑꯃꯨꯛꯇ ꯎꯔꯛꯇ꯭ꯔꯤꯕ ꯄꯣꯠꯅ ꯄꯤꯛ ꯊꯜꯂꯤ꯫ ꯄꯥꯕꯨꯡꯒ ꯏꯃꯥꯒꯅ ꯏꯅꯤꯡꯊꯧꯕꯨ ꯎꯗꯕꯁꯨ ꯀꯨꯏꯔꯦ꯫ ꯂꯥꯛꯎ, ꯂꯥꯏꯔꯩꯕꯥꯛꯇ ꯅꯨꯡꯉꯥꯏꯔꯕ ꯀꯌꯥ ꯑꯁꯤꯁꯨ ꯌꯦꯡꯂꯨ ꯂꯥꯎ" ꯍꯥꯏꯗꯨꯅ ꯍꯥꯏꯔꯛꯏ꯫ ꯑꯁꯨꯝꯅ ꯇꯝꯕꯤꯌꯨ꯫ ꯑꯗꯨꯒ ꯀ꯭ꯋꯥꯁꯤꯒ ꯃꯅꯥꯁꯤꯒꯁꯨ ꯊꯧꯗ ꯄꯤꯖꯧ ꯍꯥꯏꯗꯨꯅ ꯄꯤꯔꯛꯄꯅꯤ ꯍꯥꯏꯗꯨꯅ ꯄꯤꯌꯨ꯫ ꯅꯤꯡꯊꯧꯅ ꯀ꯭ꯋꯥꯒ ꯃꯅꯥꯒ ꯎꯕꯗ ꯊꯥꯖꯗꯨꯅ ꯆꯠꯅꯤꯡꯂꯛꯀꯅꯤ꯫ ꯏꯕꯨꯡꯉꯣꯗ "ꯀꯔꯝꯅ ꯆꯠꯄꯒꯦ?" ꯍꯥꯏꯗꯨꯅ ꯍꯪꯂꯛꯀꯅꯤ꯫ ꯃꯗꯨꯗ ꯏꯕꯨꯡꯉꯣꯅ ꯑꯁꯨꯝꯅ ꯍꯥꯏꯕꯤꯌꯨ, "ꯑꯩꯅ ꯀꯣꯝꯗ ꯆꯣꯡꯊꯕ ꯃꯇꯝꯗ ꯀꯣꯝ ꯃꯅꯨꯡ ꯑꯗꯨ ꯏꯃꯝ ꯃꯝꯃꯤ, ꯆꯠꯐꯝ ꯈꯪꯂꯝꯗꯦ꯫ ꯃꯗꯨꯗ ꯏꯅꯤꯡꯊꯧꯅ ꯁꯤꯡ-ꯌꯦꯟ ꯍꯥꯞꯆꯤꯜꯂꯛꯂꯒ ꯘꯤ ꯊꯥꯎ ꯍꯩꯗꯗꯨꯅ ꯃꯩ ꯊꯥꯒꯠꯂꯛꯈꯤꯕꯗꯒꯤ ꯀꯣꯝ ꯃꯅꯨꯡ ꯑꯗꯨ ꯏꯉꯥꯟ ꯉꯥꯜꯂꯦ꯫ ꯀꯗꯥꯏꯗꯅꯣ ꯂꯝꯕꯤꯗꯨꯕꯨ ꯍꯥꯏꯗꯨꯅ ꯌꯦꯡꯂꯛꯄꯗꯗꯤ ꯂꯝꯕꯤ ꯑꯃ ꯏꯆꯥꯎ ꯆꯥꯎꯅ ꯂꯩꯔꯝꯂꯦ꯫ ꯂꯝꯕꯤꯗꯨꯗ ꯑꯁꯨꯝ ꯆꯪꯁꯤꯜꯂꯒ ꯏꯅꯤꯡꯊꯧꯒꯤ ꯄꯥꯕꯨꯡꯒ ꯏꯃꯥꯒꯒꯤ ꯂꯩꯐꯝ ꯑꯗꯨ ꯊꯦꯡꯅꯔꯛꯄꯅꯤ꯫" ꯑꯁꯨꯝꯅ ꯍꯥꯏꯔꯕ ꯃꯇꯨꯡꯗ ꯅꯤꯡꯊꯧ ꯑꯗꯨ ꯊꯥꯖꯔꯗꯨꯅ ꯆꯠꯅꯤꯡꯕꯗꯒꯤ ꯃꯍꯥꯛꯁꯨ ꯆꯠꯂꯨꯔꯒꯦ ꯍꯥꯏꯔꯛꯀꯅꯤ꯫ ꯃꯗꯨꯗꯒꯤ ꯃꯍꯥꯛꯅ ꯀꯣꯝ ꯑꯗꯨꯗ ꯍꯦꯛ ꯆꯣꯡꯊꯈꯤꯕꯒ ꯏꯕꯨꯡꯉꯣꯗ ꯇꯧꯈꯤꯕꯒꯨꯝꯅ ꯁꯤꯡ-ꯌꯦꯟ ꯍꯥꯞꯆꯤꯟꯗꯨꯅ ꯘꯤ ꯊꯥꯎ ꯍꯩꯗꯗꯨꯅ ꯃꯩ ꯊꯥꯕꯤꯌꯨ꯫ ꯀꯣꯝ ꯃꯅꯨꯡꯗ ꯂꯝꯕꯤ ꯑꯗꯨꯗꯤ ꯑꯩꯅ ꯃꯦꯟꯈ꯭ꯔꯕꯅꯤ꯫ ꯑꯗꯨꯅ
ꯅꯤꯡꯊꯧ ꯑꯗꯨ ꯆꯠꯐꯝ ꯂꯩꯇꯕꯗꯒꯤ ꯀꯣꯝ ꯃꯅꯨꯡꯗ ꯑꯗꯨꯝ ꯁꯤꯖꯈ꯭ꯔꯒꯅꯤ꯫ ꯑꯁꯨꯝꯅ ꯃꯆꯥ ꯈꯥꯏꯅ ꯍꯦꯂꯣꯏ ꯑꯇꯣꯟꯕꯤꯅ ꯅꯤꯡꯊꯧꯗ ꯍꯥꯏꯒꯗꯕ ꯇꯧꯒꯗꯕ ꯃꯌꯥꯝ ꯑꯗꯨ ꯍꯥꯏꯔꯕ ꯃꯇꯨꯡ ꯃꯄꯨꯔꯣꯏꯕ ꯑꯗꯨ ꯀꯣꯅꯨꯡꯗ ꯊꯥꯔꯛꯂꯦ꯫ ꯀꯣꯅꯨꯡ ꯌꯧꯔꯗꯨꯅ ꯅꯤꯡꯊꯧꯒ ꯎꯅꯔꯦ꯫ ꯀ꯭ꯋꯥ ꯑꯃꯗꯤ ꯃꯅꯥ ꯑꯗꯨ ꯃꯄꯥ ꯃꯃꯥꯅ ꯄꯤꯔꯛꯄꯅꯤ ꯍꯥꯏꯗꯨꯅ ꯅꯤꯡꯊꯧꯗ ꯄꯤꯔꯦ꯫ ꯅꯤꯡꯊꯧ ꯑꯗꯨ ꯀ꯭ꯋꯥ ꯑꯃꯅ ꯌꯨꯕꯤ ꯑꯃꯨꯛ ꯆꯥꯎꯅ ꯃꯅꯥꯅ ꯌꯥꯡꯀꯣꯛ ꯑꯃꯨꯛ ꯄꯥꯛꯄ ꯑꯗꯨ ꯎꯔꯨꯕꯗꯒꯤ ꯊꯥꯖꯔꯗꯨꯅ ꯃꯃꯥ ꯃꯄꯥꯒꯤ ꯃꯅꯥꯛꯇ ꯆꯠꯅꯤꯡꯂꯛꯂꯦ꯫ ꯑꯗꯨꯗꯒꯤ ꯅꯤꯡꯊꯧꯅ ꯂꯐꯨꯇꯣꯟꯗ ꯍꯥꯏꯔꯛꯏ, "ꯐꯔꯦ ꯂꯐꯨꯇꯣꯟ, ꯑꯩ ꯂꯥꯏꯔꯩꯕꯥꯛꯇ ꯄꯥꯕꯨꯡꯒ ꯏꯃꯥꯒ ꯎꯅꯕ ꯆꯠꯂꯨꯔꯒꯦ꯫ ꯑꯗꯨꯅ ꯑꯩꯅ ꯀꯣꯝꯗ ꯆꯣꯡꯊꯈ꯭ꯔꯕ ꯃꯇꯨꯡꯗ ꯑꯩꯒꯤ ꯂꯝꯕꯤ ꯆꯠꯐꯝ ꯉꯥꯟꯅꯅꯕ ꯅꯈꯣꯏꯅ ꯁꯤꯡ ꯌꯦꯟ ꯍꯥꯞꯇꯨꯅ ꯘꯤ ꯊꯥꯎ ꯅꯤꯡꯊꯤꯅ ꯍꯩꯖꯤꯟꯗꯨꯅ ꯃꯩ ꯊꯥꯔꯛꯎ"꯫ ꯑꯁꯨꯝꯅ ꯍꯥꯏꯔꯗꯨꯅ ꯊꯧꯔꯥꯡ ꯄꯨꯝꯅꯃꯛ ꯂꯥꯡꯕ ꯂꯣꯏꯔꯦ꯫ ꯑꯗꯨꯗꯒꯤ ꯅꯤꯡꯊꯧ ꯑꯗꯨ ꯀꯣꯝ ꯃꯊꯛꯇ ꯆꯣꯡꯊꯈ꯭ꯔꯦ꯫ ꯁꯤꯡ ꯌꯦꯟ ꯘꯤ ꯊꯥꯎ ꯄꯨꯝꯅꯃꯛ ꯍꯥꯞꯆꯤꯟꯗꯨꯅ ꯃꯩ ꯊꯥꯔꯛꯂꯦ꯫ ꯅꯤꯡꯊꯧ ꯑꯗꯨꯗꯤ ꯆꯠꯅꯕ ꯂꯝꯕꯤ ꯂꯩꯇꯕꯅ ꯃꯩꯅ ꯆꯥꯛꯇꯨꯅ ꯀꯣꯝ ꯃꯅꯨꯡꯗ ꯑꯗꯨꯝ ꯁꯤꯔꯦ꯫ ꯑꯗꯨꯗꯒꯤ ꯑꯉꯝ ꯑꯊꯧ ꯄꯨꯝꯅꯃꯛ ꯂꯐꯨꯇꯣꯟꯅ ꯅꯤꯡꯊꯧ ꯑꯣꯏꯕꯤꯔꯣ ꯍꯥꯏꯔꯛꯄꯗꯒꯤ ꯃꯍꯥꯛꯅ ꯂꯩꯕꯥꯛ ꯑꯗꯨꯒꯤ ꯅꯤꯡꯊꯧ ꯑꯣꯏꯈ꯭ꯔꯦ꯫ ꯑꯁꯨꯝ ꯇꯧꯗꯨꯅ ꯅꯤꯡꯊꯧ ꯑꯗꯨꯅ ꯃꯤꯒꯤ ꯅꯨꯄꯤꯕꯨ ꯄꯥꯝꯗꯨꯅ ꯉꯝꯃꯤ ꯃꯇꯥꯒꯨꯝ ꯂꯐꯨꯇꯣꯟꯕꯨ ꯍꯥꯠꯅꯕ ꯇꯧꯔꯨꯕ ꯈꯨꯗꯤꯡꯃꯛ ꯑꯔꯦꯝꯕ ꯇꯥꯗꯨꯅ ꯃꯃꯩꯊꯪꯗꯗꯤ ꯅꯤꯡꯊꯧ ꯑꯗꯨ ꯑꯣꯏꯅ ꯁꯤꯈꯤ꯫ ꯇꯥꯏꯕꯪ ꯂꯣꯡꯆꯠꯀꯤ ꯋꯥꯡꯃꯗ ꯃꯤꯒꯤ ꯅꯨꯄꯤ ꯄꯥꯝꯃꯨꯕ ꯑꯃꯁꯨꯡ ꯃꯤꯕꯨ ꯃꯥꯡꯅꯕ ꯍꯣꯠꯅꯔꯨꯕꯗꯒꯤ ꯃꯍꯩꯗꯤ ꯃꯁꯥ ꯍꯥꯟꯅ ꯃꯥꯡꯗꯨꯅ ꯇꯣꯛꯈꯤ꯫ ꯑꯗꯨꯒ ꯃꯤꯉꯣꯟꯗ ꯂꯥꯜꯂꯨꯗꯕ ꯃꯤꯗꯤ ꯀꯩꯗꯧꯅꯨꯡꯗ ꯃꯥꯏꯊꯤꯕ ꯄꯤꯕ ꯉꯝꯗꯦ꯫